ꯑꯃꯨꯛꯀ ꯍꯦꯟꯅ ꯈꯨꯔꯨꯝꯖꯔꯤ, ꯑꯃꯨꯛꯀ ꯍꯟꯅ ꯈꯨꯔꯨꯝꯖꯔꯤ꯫ ꯉꯁꯤꯗꯤ ꯑꯃꯨꯛ ꯑꯩꯈꯣꯏꯒꯤ ARꯗꯒꯤ ꯔꯣꯁ ꯂꯧꯔꯨꯔꯒ ꯃꯥꯁꯦ ꯊꯣꯛꯂꯛꯄ ꯃꯥꯜꯂꯦ, ꯖꯦꯁꯤꯀꯥ ꯍꯥꯏꯕ꯭ꯔꯥ? ꯑꯗꯨ ꯑꯃꯨꯛ ꯉꯁꯤ ꯑꯃꯨꯛ ꯊꯣꯛꯂꯛꯑꯦꯕ꯫ ꯑꯩ ꯅꯍꯥꯟꯗꯩꯁꯨ ꯍꯥꯏꯖꯔꯝꯃꯤ, ꯃꯁꯤ ꯅꯨꯄꯤꯁꯦ ꯁꯣꯁꯦꯜ ꯃꯤꯗꯤꯌꯥꯗ ꯍꯥꯞꯄꯛꯑꯅꯨ, ꯍꯥꯞꯄꯛꯑꯅꯨ, ꯑꯀꯥꯝꯄꯦꯟ ꯉꯥꯡꯕꯗ ꯂꯣꯏꯔꯅꯤ, ꯂꯣꯏꯔꯅꯤꯅ ꯍꯥꯏꯕꯅꯦꯕ꯫ ꯑꯗꯣ ꯃꯥ ꯉꯥꯡꯕꯉꯩ ꯑꯃꯨꯛ ꯌꯦꯡꯁꯦꯀꯣ ꯃꯌꯥꯝ, ꯅꯨꯡꯉꯥꯏꯕ꯭ꯔꯥ ꯅꯨꯡꯉꯥꯏꯇꯕ꯭ꯔꯥ ꯑꯗꯣ꯫ ꯃꯥ ꯉꯁꯤꯗꯤ ꯑꯩꯁꯨ ꯈꯔ ꯐꯖꯅ ꯐꯖꯅ ꯑꯝꯇ ꯍꯥꯏꯔꯛꯑꯒꯦ꯫ ꯍꯣꯏ, ꯃꯌꯥꯝꯅꯗꯤ ꯅꯨꯄꯤꯒ ꯃꯥꯟꯅꯧꯅꯨ, ꯑꯗꯨ ꯇꯧꯔꯨꯅꯨ ꯍꯥꯏꯕ꯫ ꯃꯥꯁꯦ ꯏꯀꯥꯏ ꯍꯪꯒꯣꯏ ꯍꯥꯏꯔ ꯀꯥꯟꯗ ꯍꯦꯛꯇ ꯉꯥꯡꯈꯠꯂꯛꯄꯤꯅꯦꯕ ꯃꯥꯅ ꯇꯧꯔꯤꯁꯦ꯫ ꯑꯩꯈꯣꯏꯁꯨ ꯂꯝꯆꯠ ꯅꯥꯏꯗꯦꯕ꯫ ꯂꯝꯆꯠ ꯅꯣꯏꯗꯤ ꯌꯥꯝ ꯅꯥꯏꯔꯦꯍꯦ, ꯂꯝꯆꯠ꯫ ꯂꯝꯆꯠꯇꯤ ꯌꯥꯝ ꯅꯥꯏꯔꯦꯍꯦ꯫ ꯄꯨꯈ꯭ꯔꯤꯗꯨꯗꯅꯦ ꯏꯁꯤꯡ ꯏꯃꯣꯠ ꯃꯣꯠꯄ ꯁꯟꯗ ꯃꯊꯤ ꯑꯃꯨꯛ ꯐꯥꯏꯖꯟꯑꯣ, ꯑꯉꯥꯡꯒꯤ ꯃꯊꯤ ꯑꯃꯨꯛ ꯁꯨꯖꯟꯑꯣ, ꯑꯗꯨꯋꯥꯏꯗ ꯖꯣꯝ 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 ꯍꯩꯊꯔꯒꯅꯦ, ꯐꯅꯦꯛꯀꯗ ꯂꯣꯏ ꯍꯥꯏꯒꯠ ꯍꯥꯏꯒꯠꯅ ꯅꯣꯏ ꯏꯔꯨꯖꯕꯗꯣ꯫ ꯑꯗꯨꯗꯨꯗꯤ ꯅꯣꯏꯗꯤ ꯐꯖꯔꯦꯍꯦ꯫ ꯑꯩꯈꯣꯏꯕꯨ ꯅꯣꯏꯅ ꯅꯍꯥꯟꯉꯩ ꯅꯣꯏꯒꯤ ꯆꯤꯡ ꯃꯊꯛꯇ ꯅꯣꯏ ꯅꯆꯤꯟ ꯅꯅꯥꯎ ꯄꯨꯡꯀꯥꯗ ꯀꯥꯟꯅꯔꯒ ꯄꯨꯡꯂꯨꯗ ꯂꯨꯖꯅꯕꯗꯨꯅꯦꯕ ꯅꯪꯅ ꯄꯨꯊꯣꯔꯒ ꯉꯥꯡꯉꯩꯗꯣ꯫ ꯑꯗꯨꯅꯦꯕ ꯅꯪꯅ ꯍꯥꯏꯔꯛꯏꯁꯦ, ꯅꯠꯇ꯭ꯔꯥ? ꯑꯗꯨꯅꯗꯤ ꯀꯩꯁꯨ ꯀꯥꯟꯅꯔꯣꯏ, ꯈꯪꯉꯕ? ꯑꯗꯨꯅ ꯑꯩꯈꯣꯏ ꯂꯝꯆꯠ ꯀꯥꯝꯃꯤ, ꯑꯗꯨ ꯇꯧꯋꯦ꯫ ꯑꯩꯈꯣꯏ ꯉꯁꯤꯐꯥꯎ ꯏꯔꯨꯖꯕ ꯀꯥꯟꯗꯅꯦ, ꯕꯥꯠꯔꯨꯝꯗ ꯌꯥꯝ ꯅꯥꯟꯅ ꯂꯨꯖꯖꯩꯌꯦꯕ, ꯈꯪꯉꯕ? ꯌꯥꯝ ꯌꯥꯝ ꯅꯨꯡꯉꯥꯏꯅ ꯂꯨꯖꯖꯩꯌꯦꯕ ꯕꯥꯠꯔꯨꯝ ꯃꯅꯨꯡꯗ, ꯈꯪꯉꯕ? ꯑꯗ ꯅꯣꯏꯗꯤ ꯑꯗꯨꯃꯥꯏꯅ, ꯅꯪꯗꯤ ꯑꯗꯨꯃꯥꯏꯅꯒ ꯂꯨꯖꯕꯖꯥꯠꯅꯦꯕ, ꯅꯠꯇ꯭ꯔꯥ? ꯆꯤꯡ ꯃꯊꯛꯇ ꯂꯩꯕꯅꯤꯅ, ꯆꯤꯡ ꯃꯊꯛꯇ ꯑꯗꯨꯝ ꯅꯣꯏ ꯅꯆꯤꯟ ꯅꯅꯥꯎ ꯀꯅꯥꯅꯣ, ꯅꯃꯥ ꯅꯄꯥ ꯀꯅꯥꯅꯣ ꯈꯪꯗꯕꯅꯤꯅ, ꯈꯪꯉꯕ? ꯑꯗꯨꯅ ꯑꯩ ꯀꯨꯀꯤ ꯒ꯭ꯌꯥꯟ ꯇꯥꯕ ꯃꯌꯥꯝ ꯂꯩꯀꯣ, ꯑꯗꯨꯗ ꯍꯥꯏꯕ ꯅꯠꯇꯦ꯫ ꯃꯁꯤ ꯑꯩꯈꯣꯏꯒꯤ ꯗꯣꯛꯇꯔ, ꯃꯥ ꯂꯥꯟꯁꯦ ꯂꯣꯏꯔꯛꯄꯒꯀꯣ, ꯗꯣꯛꯇꯔ ꯂꯦꯂꯤꯟꯗ ꯍꯥꯏꯐꯦꯠꯇꯪ ꯄꯨꯕꯤꯔꯛꯑꯣ꯫ ꯑꯗꯨ ꯃꯥꯏ ꯃꯅꯥꯛꯇ ꯍꯥꯏꯐꯦꯠꯇꯪ ꯌꯦꯡꯊꯣꯛꯁꯦ, ꯃꯥꯏ ꯃꯀꯣꯛꯁꯦ, ꯈꯪꯉꯕ? ꯃꯄꯨꯟꯁꯤꯒꯤ ꯑꯀꯥꯝꯄꯦꯠ ꯉꯥꯡꯗꯅ, ꯋꯥꯆꯣꯏ ꯉꯥꯡꯗꯅ, ꯁꯤꯗꯒꯤ ꯑꯗꯨꯝ ꯍꯩꯅꯕ ꯃꯥꯜꯂꯦ꯫ ꯑꯗꯨꯅꯅꯦ ꯃꯋꯥꯁꯨ ꯑꯅꯤ ꯑꯍꯨꯝꯂꯛ ꯅꯥꯏꯔꯦ ꯍꯥꯏꯔꯦ꯫ ꯑꯗꯩꯗꯤ ꯉꯔꯥꯡꯁꯨ ꯑꯃꯨꯛ ꯚꯦꯂꯦꯟꯇꯥꯏꯟꯒꯤꯅꯦꯅ ꯀꯔꯝꯕ ꯀꯥꯡꯕꯨ ꯈꯔꯅ ꯏꯟꯐꯣꯔꯃꯦꯁꯟ ꯐꯪꯕ ꯃꯥꯜꯂꯦ, ARꯒꯤ ꯃꯅꯥꯛꯇ ꯚꯦꯂꯦꯟꯇꯥꯏꯟ ꯌꯥꯎꯕ ꯆꯠꯈꯤ, ꯑꯗꯨꯅꯤ ꯔꯣꯁ ꯂꯧꯕ ꯆꯪꯉꯨ ꯃꯥꯅꯦ꯫ ꯑꯗꯣ ꯃꯥꯁꯦ ꯉꯁꯤ ꯍꯜꯂꯛꯄ ꯃꯥꯜꯂꯦꯕ, ꯈꯪꯉꯕ? ꯑꯗꯨ ꯍꯜꯂꯛꯄꯗꯨꯗ ꯃꯥ ꯑꯃꯨꯛ ꯊꯣꯛꯂꯛꯑꯒꯅꯦ ꯑꯃꯨꯛ ꯉꯥꯡꯉꯛꯏꯁꯦ, ARꯅ ꯀꯔꯤ ꯀꯔꯤ ꯍꯥꯏꯔꯛꯑꯕꯅꯣ ꯈꯪꯗꯦ ꯃꯉꯣꯟꯗ ꯑꯃꯨꯛ꯫ ꯑꯗꯣ ꯇꯥꯁꯦ ꯑꯃꯨꯛ꯫ ꯖꯦꯁꯤꯀꯥ! Happy Valentine! ꯔꯣꯁꯁꯤ ꯍꯣꯔꯦꯟ ARꯗꯒꯤ ꯂꯧꯔꯣꯀꯣ! ꯑꯗꯨꯃꯥꯏꯅ ꯇꯧꯅꯗꯦꯍꯦ꯫ ꯑꯗꯨꯒꯗꯤ ꯅꯣꯏꯗꯤꯅꯦ, ꯃꯄꯥꯟ ꯊꯣꯡꯗꯅꯦ, ꯌꯥꯝ ꯐꯕ ꯁꯥꯕ꯫ ꯃꯄꯥꯟ ꯊꯣꯡꯗ ꯅꯣꯏꯗꯤꯅꯦ ꯁꯅꯥ ꯁꯥꯕ, ꯃꯅꯨꯡꯗꯗꯤ ꯌꯣꯠꯇꯦꯛ, ꯌꯣꯠꯇꯦꯛ ꯉꯥꯛꯇ, ꯈꯪꯕ꯭ꯔꯥ? ꯃꯅꯨꯡꯗꯗꯤꯅꯦ ꯅꯣꯏꯁꯦ ꯌꯣꯠꯇꯦꯛ ꯉꯥꯛꯇꯅꯤ, ꯈꯪꯕ꯭ꯔꯥ? ꯃꯄꯥꯟꯗꯗꯤ ꯂꯨꯍꯤ ꯈꯣꯏꯍꯤ ꯀꯦꯁꯟꯗꯅ ꯂꯩꯁꯟꯗꯅ ꯑꯗꯨꯅ ꯀꯦꯔ ꯀꯦꯔ ꯊꯣꯛꯂꯛꯑꯦ꯫ ꯑꯗꯨꯒꯗꯤ ꯅꯣꯏꯅ ꯀꯦꯔ ꯀꯦꯔ ꯊꯣꯛꯂꯛꯏꯕꯗꯨꯗ ꯅꯣꯏꯁꯦ, ꯅꯣꯏꯒꯤ ꯁꯛꯂꯣꯟ ꯃꯌꯥꯝꯁꯦ꯫ ꯃꯅꯨꯡꯗꯗꯤ ꯌꯣꯠꯇꯦꯛ ꯀꯥꯅ ꯍꯥꯏꯔꯤꯌꯦ꯫ ꯅꯪꯗꯤ ꯌꯣꯠꯇꯦꯛ ꯅꯠꯇꯕꯅꯤꯅ꯫ ꯅꯪꯅ ꯍꯟꯗꯛ ꯅꯌꯨꯝ ꯄꯥꯜꯂꯤꯁꯦ ꯑꯍꯨꯝ ꯁꯨꯔꯦ ꯍꯥꯏꯔꯤꯅꯦ꯫ ꯃꯩꯇꯩꯗ ꯄꯥꯜꯂꯝꯃꯦ ꯑꯃꯨꯛ, ꯀꯨꯀꯤꯗ ꯑꯃꯨꯛ ꯄꯥꯜꯂꯝꯃꯦ, ꯀꯨꯀꯤ ꯃꯆꯥꯗꯣ ꯅꯝꯕꯔ 4 ꯆꯥꯕ ꯑꯣꯏ ꯂꯩꯔꯝꯗꯅ ꯑꯃꯨꯛ ARꯗ ꯑꯃꯨꯛ ꯄꯥꯜꯂꯦꯅ ꯍꯥꯏꯅꯩꯁꯦ ꯀꯃꯥꯏꯅ ꯇꯧꯕꯅ? ꯌꯣꯠꯇꯦꯛ, ꯑꯃꯔꯣꯝꯗ ꯑꯩꯈꯣꯏꯗꯤ ꯐꯕꯨ ꯐꯔꯤꯅꯦ꯫ ꯑꯩꯈꯣꯏꯕꯨꯗꯤ ꯁꯅꯥꯅꯦ ꯈꯪꯉꯕ, ꯁꯅꯥ, ꯈꯪꯉꯕ, ꯁꯅꯥ ꯉꯥꯛꯇꯅꯤ ꯈꯪꯉꯕ꯫ ꯅꯪꯅꯤꯅꯦ ꯈꯪꯉꯕ, ꯅꯪꯅꯤꯅꯦ, ꯏꯁ, ꯅꯋꯥ ꯑꯍꯨꯝꯂꯛꯀ ꯄꯥꯜꯂ, ꯏꯁ, ꯀꯌꯥ ꯀꯌꯥ ꯄꯣꯛꯑꯝꯃꯒꯦ ꯅꯆꯥꯗꯣ? ꯐꯨꯠꯕꯣꯜ ꯇꯤꯝ ꯑꯃꯃꯝꯒ ꯄꯣꯛꯑꯝꯗꯧ ꯃꯥꯜꯂꯦ ꯅꯪ ꯄꯣꯛꯑꯝꯗꯧꯁꯦ ꯈꯪꯉꯕ꯫ ꯅꯍꯥꯟꯗꯒꯤ ꯑꯩꯅ ꯍꯥꯏꯁꯤꯅꯦ, ꯃꯥꯟꯅꯅꯤꯡꯗꯦ ꯑꯁꯦꯡꯕꯩ꯫ ꯅꯣꯏ ꯑꯁ ꯅꯨꯄꯤꯒ ꯃꯥꯟꯅꯔꯒ ꯅꯣꯏꯒꯤ ꯅꯆꯤꯟ ꯅꯅꯥꯎ ꯃꯌꯥꯝ ꯃꯆꯤꯟ ꯊꯤꯗꯣ, ꯑꯐꯕ ꯃꯌꯥꯝ ꯌꯥꯎꯔꯤ ꯈꯪꯕ꯫ ꯅꯨꯄꯤ ꯃꯌꯥꯝ ꯃꯥꯟꯅꯧꯅꯨ꯫ ꯑꯗꯩꯗꯤ ꯀꯔꯤ ꯗꯣꯛꯇꯔ ꯂꯦꯂꯤꯟꯗ ꯑꯣꯏꯅ ꯌꯦꯡꯗꯧꯔꯕꯅꯦ ꯍꯟꯗꯛ ꯂꯥꯜ ꯂꯣꯏꯔꯛꯄꯒ ꯀꯥꯅ ꯀꯃꯦꯟꯗꯒ ꯏꯕꯒ ꯌꯥꯎꯔꯛꯑꯦꯕ ꯈꯪꯉꯕ ꯃꯥꯁꯦ꯫ ꯑꯗꯣ ꯃꯥꯟꯅꯅꯤꯡꯗꯦ ꯑꯁꯦꯡꯕꯩ ꯈꯪꯉꯕ꯫ ꯑꯗꯣ ꯃꯥꯅ ꯋꯥꯆꯣꯏ ꯉꯥꯡꯕ, ꯋꯥꯆꯣꯞ ꯉꯥꯡꯕꯗꯣ ꯈꯪꯉꯕ, ꯌꯥꯝ ꯐꯠꯇꯕ, ꯑꯩꯈꯣꯏꯒꯤ ꯑꯍꯜ ꯂꯃꯟꯅ ꯇꯥꯕ ꯌꯥꯗꯕ, ꯑꯗꯩꯗꯤ ꯃꯥꯅ ꯍꯦꯛꯇ ꯑꯀꯥꯝ ꯄꯦꯠꯁꯦ ꯑꯔꯣꯏꯕꯤ ꯊꯥꯕꯤꯗ, ꯑꯗꯨꯅ ꯃꯁꯥꯒꯤ ꯀꯦꯔꯦꯛꯇꯔ, ꯃꯁꯥꯒꯤ ꯐ꯭ꯌꯨꯆꯔꯁꯦ ꯀꯗꯥꯏꯗꯒꯤ ꯍꯧꯔꯛꯄꯅꯣ, ꯀꯗꯥꯏꯗꯒꯤ ꯂꯥꯛꯄꯅꯣ ꯍꯥꯏꯕꯁꯦ ꯑꯗꯨꯝ ꯃꯁꯥꯅ ꯑꯗꯨꯝ ꯎꯠꯆꯩꯌꯦꯕ ꯃꯌꯥꯝ ꯈꯪꯕ꯫ ꯁꯤꯗ ꯑꯗꯨꯝ ꯃꯌꯥꯝ ꯈꯪꯃꯤꯟꯅꯔꯁꯤ꯫ ꯁꯤ ꯃꯊꯪꯗꯤꯀꯣ ꯃꯥꯏ ꯚꯤꯗꯤꯑꯣꯁꯦ ꯃꯌꯥꯝ ꯁꯤꯌꯥꯔꯁꯨ ꯇꯧꯕꯤꯒꯅꯨ, ꯑꯗꯨꯒ ꯌꯥꯔꯤꯉꯩ ꯀꯩ ꯍꯥꯏꯇꯥꯔꯦ, ꯁꯤꯌꯥꯔ ꯇꯧꯕꯤꯗꯅꯕ ꯍꯣꯠꯅꯕꯤꯌꯨ꯫ ꯃꯁꯤ ꯑꯀꯥꯝ ꯄꯦꯠ, ꯑꯗꯩꯗꯤ ꯋꯥꯆꯣꯏ ꯏꯃꯨꯡ ꯃꯅꯨꯡꯗ ꯇꯥꯕ ꯌꯥꯔꯣꯏꯗꯕ, ꯑꯗꯩꯗꯤ ꯍꯌꯦꯡ ꯏꯆꯥ ꯏꯁꯨꯗꯒ ꯃꯇꯧ ꯇꯝꯍꯧꯒꯗꯕ, ꯑꯗꯩꯗꯤ ꯏꯆꯥ ꯏꯅꯥꯎꯉꯩꯅ ꯃꯇꯧ ꯇꯝꯍꯧꯒꯗꯕ ꯀꯩꯅꯣ ꯑꯃ ꯁꯨꯝ ꯑꯣꯏꯔꯛꯄꯗ ꯑꯃ ꯀꯩꯅꯣꯝ ꯇꯧꯔꯤꯕ ꯈꯪꯕ꯫ ꯃꯥꯒꯤ ꯁꯤꯅꯅꯦ ꯑꯗꯨꯝ ꯆꯥꯎꯈꯠꯇꯦ, ꯑꯗꯩ ꯁꯤꯅꯅꯦ ꯑꯗꯨꯝ ꯃꯌꯦꯡ ꯇꯥꯏ, ꯃꯣꯏꯁꯦ ꯀꯔꯝꯕ ꯃꯤꯅꯣ ꯍꯥꯏꯕꯗꯣ ꯑꯗꯨꯗ ꯑꯗꯨꯝ ꯂꯩꯀꯣ ꯃꯌꯥꯝ꯫ ꯈꯪꯗꯤ ꯈꯪꯉꯦꯕ ꯅꯣꯏ ꯃꯔꯛꯇꯨꯗ ꯅꯪꯅꯕꯨ ꯂꯩꯔꯤ ꯍꯥꯏꯕꯗꯣ ꯑꯩꯁꯨ ꯂꯣꯏ ꯈꯪꯉꯦꯕ꯫ ꯅꯣꯏ ꯃꯔꯝ ꯆꯠ ꯀꯔꯤꯅꯣ ꯅꯣꯏ ꯇꯧꯔꯤ ꯃꯌꯥꯝꯗꯣ ꯑꯩ ꯈꯪꯉꯦꯕ꯫ ꯑꯗꯨꯅꯅꯦ, ꯑꯩꯉꯣꯟꯗꯗꯤ ꯍꯧꯔꯛꯀꯅꯨ, ꯑꯩꯅ ꯍꯧꯔꯛꯀꯅꯨ ꯍꯥꯏꯔꯤꯁꯦ ꯍꯧꯔꯛꯀꯅꯨ ꯑꯣꯏꯔꯦ, ꯈꯪꯕ꯭ꯔꯥ? ꯑꯗꯨꯗ ꯅꯪꯅ ꯑꯩꯈꯣꯏꯁꯦ ꯃꯄꯥ ꯃꯆꯥ ꯑꯗꯨ ꯑꯗꯥ ꯃꯀꯨꯕꯣꯛꯇ ꯑꯗꯨ ꯇꯧꯋꯦ꯫ ꯍꯣꯏꯅꯦ, ꯑꯩꯈꯣꯏꯗꯤꯅꯦ ꯏꯀꯨꯕꯣꯛ ꯑꯣꯏꯒꯦꯔꯥ, ꯑꯩꯈꯣꯏ ꯏꯇꯩ ꯑꯣꯏꯒꯦꯔꯥ, ꯀꯣꯏꯗꯕꯅꯤ꯫ ꯇꯧꯒꯗꯕꯕꯨꯅꯦ꯫ ꯁꯤꯅꯤ ꯑꯩꯅ ꯅꯍꯥꯟ ꯍꯥꯏꯕꯗꯣ ꯆꯨꯝꯗ꯭ꯔꯥ? ꯃꯆꯤꯟ ꯃꯅꯥꯎ ꯃꯃꯥ ꯃꯄꯥꯁꯦ ꯄꯨꯡꯂꯧ ꯂꯧꯁꯟꯅꯩ, ꯑꯗꯩ ꯀꯩꯅꯣ ꯃꯊꯣꯡ ꯃꯔꯝ ꯈꯪꯗꯕ꯫ ꯃꯥꯅ ꯇꯧꯕꯗ ꯂꯣꯏ ꯍꯥꯏꯗꯣꯔꯛꯏꯁꯦ, ꯃꯣꯏꯒꯤ ꯀꯜꯆꯔ, ꯃꯣꯏꯒꯤ ꯑꯥꯏꯗꯦꯟꯇꯤꯇꯤ, ꯉꯁꯥꯏꯒꯤ ꯏꯔꯨꯖꯃꯤꯟꯅꯕꯗ ꯑꯣꯏꯔꯣ, ꯑꯗꯩꯗꯤ ꯑꯗꯨ ꯇꯧꯏ, ꯑꯗꯥ ꯇꯧꯏ꯫ ꯉꯁꯥꯏ ꯃꯥꯅ ꯀꯗꯥꯏꯗꯅꯣꯕ ꯃꯥꯅ ꯃꯩꯇꯩꯗ ꯃꯌꯨꯝ ꯄꯥꯜꯂꯝꯃꯦ? ꯃꯩꯇꯩꯗ ꯃꯌꯨꯝ ꯄꯥꯜꯂ ꯈꯔ ꯖꯨꯒꯣꯠ ꯆꯥꯗꯕ, ꯑꯩꯈꯣꯏ ꯅꯤꯁꯥ ꯄꯁꯥ ꯆꯥꯕ ꯑꯣꯏꯔꯝꯕ ꯌꯥꯏ, ꯑꯣꯏꯔꯝꯗꯕ ꯌꯥꯏ, ꯈꯪꯗ꯭ꯔꯦꯀꯣ꯫ ꯑꯗꯣ ꯃꯣꯏꯒꯤ ꯍꯧꯖꯤꯛ ꯃꯥꯅ ꯆꯠꯂꯨꯕ, ꯃꯥꯅ ꯃꯌꯨꯝ ꯄꯥꯜꯂꯨꯕ ꯃꯐꯝ ꯈꯨꯗꯤꯡꯃꯛꯇ ꯁꯤꯒꯨꯝꯕ ꯅꯦꯆꯔꯗꯨ ꯃꯥꯅ ꯇꯧꯔꯨꯕꯒꯤ, ꯈꯪꯉꯕ? ꯃꯥ ꯃꯁꯥ ꯍꯥꯏꯖꯕꯅꯦꯕ, ꯈꯪꯉꯕ? ꯁꯤꯗꯤ, ꯈꯪꯉꯕ? ꯑꯗꯨꯅ ꯁꯤꯒꯨꯝꯕ ꯅꯨꯄꯤꯁꯦ ꯀꯥꯟꯅꯗꯦꯀꯣ꯫ ꯑꯩꯅ ꯍꯥꯏꯒꯗꯧꯕ ꯉꯁꯥꯏꯒꯤ ꯑꯩꯈꯣꯏꯒꯤ ꯂꯥꯟꯁꯤ ꯂꯣꯏꯔꯒ ꯍꯥꯏꯇꯥꯔꯦꯀꯣ, ꯀꯨꯀꯤꯒꯤ ꯍꯦꯔꯣꯁꯤꯡꯅꯀꯣ, ꯏꯝꯐꯥꯜꯗꯔ ꯀꯗꯥꯏꯗꯅꯣ, ꯗꯦꯜꯂꯤꯗꯔ ꯀꯩꯅꯣ, ꯃꯥꯏ ꯃꯀꯣꯛꯇꯣ ꯑꯝꯇ ꯂꯩꯈꯥꯏꯔꯒ ꯑꯝꯇ ꯌꯦꯡꯊꯣꯛꯎ꯫ ꯃꯁꯤꯁꯤꯅ ꯑꯩꯈꯣꯏꯒꯤ ꯂꯩꯔꯤꯕ ꯏꯆꯤꯟ ꯏꯅꯥꯎ ꯃꯌꯥꯝꯁꯤꯅ ꯃꯇꯧ ꯂꯣꯏ ꯇꯝꯃꯛꯇꯅꯀꯣ, ꯉꯥꯡꯕ ꯌꯥꯏ, ꯑꯗꯨ ꯇꯧꯕ ꯌꯥꯏꯅ ꯁꯣꯁꯦꯜ ꯃꯦꯗꯤꯌꯥꯗ ꯑꯃꯨꯛ ꯊꯣꯛꯂꯛꯑꯕ ꯄꯨꯡꯉꯥꯡ ꯉꯥꯡꯉꯛꯇꯅꯀꯣ, ꯑꯗꯨꯅ ꯐꯔꯛ ꯑꯃ ꯏꯇꯥ ꯇꯥꯅꯔꯅꯦꯕꯀꯣ, ꯑꯁꯦꯡꯕꯒꯤ꯫ ꯁꯦ ꯃꯆꯤꯟꯁꯦ ꯈꯤꯇꯪ ꯃꯦꯟꯕꯤꯌꯨ, ꯑꯩꯈꯣꯏꯅ ꯍꯥꯏꯖꯒꯗꯧꯕ ꯑꯃ, ꯈꯪꯕ? ꯑꯐꯪ ꯑꯐꯪꯕꯗ ꯇꯧꯅꯕꯗꯤ ꯇꯧꯗꯦ, ꯈꯪꯕ꯭ꯔꯥ? ꯅꯣꯏ ꯑꯗꯨꯃꯥꯏꯅ ꯃꯀꯣꯛ ꯌꯥꯝꯅ ꯀꯩꯅꯣ ꯇꯧꯕ ꯁꯥꯔꯒ, ꯃꯀꯣꯛ ꯈꯨꯆꯜꯂꯤ, ꯃꯇꯩ ꯀꯣꯛ ꯈꯨꯆꯜꯂꯤ꯫ ꯑꯗꯨꯕꯨ ꯂꯩꯀꯥꯏ ꯅꯨꯄꯥ ꯑꯐꯪ ꯑꯐꯪꯕ ꯃꯌꯥꯡ ꯅꯨꯄꯥ ꯗ꯭ꯔꯥꯏꯚꯔ ꯈꯪꯗꯦ, ꯑꯗꯨ ꯈꯪꯗꯦ꯫ ꯉꯥꯏꯈꯣꯅꯦ, ꯅꯪ, ꯑꯩꯈꯣꯏ ꯉꯁꯤꯐꯥꯎ ꯅꯪꯉꯣꯟꯗꯩꯁꯨ ꯑꯩꯈꯣꯏꯅ ꯆꯍꯤ ꯍꯜꯂꯝꯒꯅꯤꯀꯣ꯫ ꯑꯩꯈꯣꯏ ꯉꯁꯤꯐꯥꯎ ꯂꯩꯔꯛꯏꯁꯦ ꯃꯅꯤꯄꯨꯔꯗ ꯁꯤ ꯇꯧꯏ, ꯁꯤ ꯇꯧꯏ ꯌꯥꯎ ꯂꯩꯇꯦꯕ꯫ ꯑꯗꯣ ꯅꯪꯁꯦ ꯑꯩꯅ ꯃꯃꯥꯡꯗꯁꯨ ꯍꯥꯏꯈꯤꯀꯣ, ꯅꯪꯁꯦ BOC ꯂꯩꯔꯝꯒꯅꯤ, ꯅꯪꯁꯦ ꯅꯪ ꯂꯣꯏ ꯈꯪꯉꯤꯗꯨꯅꯗꯤ ꯅꯪ BOCꯗ ꯂꯩꯔꯝꯒꯅꯤ ꯍꯥꯏꯕꯁꯦ, ꯈꯪꯕ? ꯑꯗꯨꯅ ꯅꯆꯥꯗꯣ ꯑꯃꯗ ꯑꯃꯗ ꯆꯣꯛꯆꯥ ꯆꯣꯛꯆꯥ ꯇꯧꯋꯦ ꯍꯥꯏꯗꯣ, ꯈꯪꯉꯕ? ꯑꯗꯨꯅ ARꯗ ꯅꯌꯨꯝꯗꯣ ꯐꯖꯅ ꯄꯥꯜꯂꯣ, ꯈꯪꯉꯕ? ꯃꯌꯥꯡꯉꯩꯗ, ꯃꯌꯥꯡꯗ, ꯃꯌꯥꯡ ꯀꯅꯥꯒ ꯁꯝꯅꯈꯤꯕꯅꯣ, ꯀꯩ ꯇꯧꯕꯅꯣ, ꯃꯊꯣꯡ ꯃꯔꯝ ꯀꯨꯏꯁꯨ ꯀꯨꯏꯔꯔꯣꯏ, ꯑꯦꯁꯂ ꯀꯩꯅꯣꯝꯗꯤ ꯁꯣꯏ ꯄꯛꯑꯝꯃꯅꯤ꯫ ꯑꯗꯨꯅ ꯅꯣꯔꯠ ꯏꯁ ꯃꯅꯨꯡꯗ ꯅꯣꯏꯁꯦ ꯅꯝꯕꯔ 1ꯅꯦ, ꯈꯪꯉꯕ? ꯆꯨꯔꯆꯥꯟꯄꯨꯔ ꯍꯥꯏꯁꯦ, ꯈꯪꯉꯕ? ꯀꯨꯀꯤ ꯂꯦꯟꯒ ꯍꯥꯏꯖꯩꯗꯣ, ꯈꯪꯉꯕ? ꯑꯗꯨꯅ ꯀꯨꯀꯤ ꯆꯠꯇꯧ ꯀꯨꯏꯗ꯭ꯔꯕꯅꯤ꯫ ꯅꯁꯥ ꯅꯁꯥꯅꯅꯦ HIV test ꯇꯧꯖꯧ, ꯈꯪꯉꯕ? ꯑꯣꯜ ꯏꯟꯗꯤꯌꯥꯗ, ꯋꯥꯔꯜꯗ ꯅꯣꯏꯃꯨꯛ HIV positive ꯑꯣꯏꯕ ꯅꯣꯏꯒꯤ ꯀꯨꯀꯤ ꯂꯦꯟꯗꯨꯃꯨꯛ ꯃꯃꯤꯡꯅꯤ ꯍꯧꯖꯤꯛ ꯂꯩꯔꯤꯁꯦ, ꯈꯪꯉꯕ? ꯋꯥꯔꯜꯗ, ꯑꯗꯩ ꯅꯣꯔꯠ ꯏꯁ ꯃꯅꯨꯡꯗ, ꯈꯪꯉꯕ? ꯏꯟꯗꯤꯌꯥ ꯃꯅꯨꯡꯗ, ꯈꯪꯉꯕ? ꯃꯤꯖꯣꯔꯥꯝꯒ ꯅꯣꯏꯒꯅꯤ ꯍꯧꯖꯤꯛ ꯅꯝꯕꯔ ꯇꯥ ꯂꯩꯁꯦ, ꯑꯗꯨ ꯈꯪꯉꯨ, ꯈꯪꯉꯕ? ꯑꯗꯨꯅꯅꯦ, ꯅꯁꯥꯗꯣ, ꯈꯪꯉꯕ? ꯑꯗꯨ ꯅꯪꯅ ꯆꯠꯂꯨꯕ, ꯅꯪ ꯊꯦꯡꯅꯔꯨꯕ, ꯅꯪꯒꯤ ꯅꯁꯥꯅ ꯀꯦꯔꯦꯛꯇꯔꯗꯣ ꯂꯣꯏ ꯁꯣꯏꯔꯛꯄꯅꯤꯅ, ꯅꯪꯅ ꯉꯥꯡꯅꯤꯡꯉꯦ, ꯍꯥꯏꯅꯤꯡꯉꯦ, ꯑꯗꯨꯅ ꯅꯪ ꯇꯧꯔꯤꯗꯣ, ꯈꯪꯉꯕ? ꯅꯌꯨꯝꯗꯤ ꯃꯌꯥꯡꯗ ꯑꯃꯨꯛ ꯆꯠ, ꯑꯗꯩꯗꯤ ꯑꯃꯒ ꯑꯃꯒ ꯄꯨꯛꯁꯝꯗ ꯁꯝꯅꯔꯝꯒꯅꯤꯗꯣ, ꯅꯌꯨꯝꯗꯣ ꯄꯥꯜꯂꯨꯔꯕꯅꯤꯅ꯫ ꯎꯄꯥꯏ ꯂꯩꯇꯕꯅꯤꯅ ꯄꯨꯡꯉꯥꯡ ꯉꯥꯡꯉꯦꯅꯦ, ꯈꯪꯉꯕ ꯅꯪꯗꯤ? ꯑꯗꯨꯒꯨꯝꯕꯗꯣ ꯇꯟꯗ꯭ꯔꯣ ꯁꯨꯝ ꯉꯥꯡꯕꯗꯣ, ꯈꯪꯉꯕ? ꯆꯠꯀꯦ ꯆꯠꯈ꯭ꯔꯣ, ꯄꯩꯁꯥ ꯇꯥꯜꯂꯨꯆꯣ, ꯃꯤ ꯄꯩꯁꯥ ꯃꯌꯥꯝ ꯇꯥꯟꯅꯔꯤ ꯀꯩꯅꯣ꯫ ꯍꯥ? ꯅꯪꯅ ꯍꯧꯖꯤꯛꯇ ꯑꯆꯨꯝꯕ ꯁꯥꯗꯅ, "ꯑꯁ, ꯑꯩꯈꯣꯏ ꯁꯣꯁꯥꯏꯇꯤꯒꯤ, ꯑꯩꯈꯣꯏ ꯀꯜꯆꯔꯒꯤꯒ"ꯅ ꯅꯌꯨꯝꯅ ꯑꯍꯨꯝꯂꯛ ꯄꯥꯜꯂꯨꯔꯒ ꯀꯥꯟꯅꯗꯕꯗ ꯇꯧꯅꯣꯕ, ꯈꯪꯉꯕ? ꯇꯥꯅꯤꯡꯗꯦꯕ, ꯈꯪꯉꯕ? ꯑꯗꯨꯅꯦ ꯍꯥꯏꯁꯦ ꯃꯌꯥꯝ꯫ ꯁꯤ ꯅꯨꯄꯤꯁꯦ ꯂꯣꯏꯁꯤꯟꯈ꯭ꯔꯁꯤꯀꯣ, ꯂꯣꯏꯁꯤꯟ ꯃꯌꯥꯡ ꯅꯨꯄꯥ ꯑꯐꯪ ꯑꯐꯪꯕꯗ ꯇꯧꯅꯕꯗꯣ ꯑꯗꯨꯗꯤ ꯌꯥꯕ꯭ꯔꯥꯕ? ꯑꯗꯨꯅ ꯅꯣꯏꯅ ꯇꯨꯀꯠꯆꯗ꯭ꯔꯣ? ꯍꯥ? ꯑꯩꯈꯣꯏꯕꯨꯗꯤꯅꯦ ꯁꯨꯝ ꯀꯣꯏꯅꯗꯕꯒꯤ ꯇꯧꯗꯕ ꯋꯥꯅꯦꯕ꯫ ꯑꯩꯈꯣꯏ ꯅꯪꯕꯨꯗꯤ ꯁꯨꯝ ꯀꯣꯏꯅꯗꯕꯒꯤ ꯇꯧꯕ ꯑꯣꯏꯔꯦ꯫ ꯁꯤꯗꯅꯦ ꯑꯩꯈꯣꯏꯅ ꯑꯃꯨꯛ ꯅꯣꯛꯅꯤꯡꯉꯤꯁꯦ, ꯈꯪꯉꯕ? ꯁꯨꯝ ꯀꯣꯏꯅꯗꯕꯒꯤ ꯑꯗꯨꯝ, ꯀꯩ ꯍꯥꯏꯇꯥꯔꯦ, ꯑꯗꯨꯝ ꯃꯅꯥꯛ ꯃꯅꯥꯛꯇ ꯑꯗꯨꯝ ꯅꯞꯁꯜꯂꯒ ꯑꯗꯨꯝ ꯅꯦꯒ꯭ꯔꯣ ꯃꯥꯟꯕ ꯑꯃꯃꯝ ꯈꯔ ꯄꯣꯛ, ꯐꯅꯌꯥꯝ ꯌꯥꯝꯃꯝꯗꯧ ꯃꯥꯜꯂꯦ ꯅꯁꯥ, ꯈꯪꯉꯕ? ꯁꯨꯝ ꯀꯣꯏꯅꯗꯕꯒꯤ ꯁꯨꯝ ꯑꯩꯈꯣꯏ ꯄꯨꯡꯇꯧ ꯇꯧꯕꯅꯤꯅꯦ ꯒꯥꯏ꯫ ꯅꯆꯤꯟꯗꯣ, ꯈꯪꯉꯕ? ꯅꯪ ꯆꯤꯟꯁꯦ ꯐꯖꯅ ꯊꯤꯅꯤꯡꯕꯅꯤ, ꯈꯪꯉꯕ? ꯑꯗꯨ ꯊꯤꯅꯤꯡꯗꯦ, ꯈꯪꯉꯕ? ꯁꯣꯁꯦꯜ ꯃꯦꯗꯤꯌꯥꯅꯤ, ꯈꯪꯉꯕ? ꯅꯃꯥꯡꯗꯒꯀꯣ, ꯅꯁꯛꯀꯗꯣ ꯎꯔꯀꯣ, ꯅꯃꯥꯏꯗ ꯇꯤꯟ ꯁꯤꯖꯜꯂꯦꯗꯅ, ꯈꯪꯉꯕ? ꯈꯣꯡꯄꯥꯛꯅꯅꯦ, ꯅꯆꯤꯟꯒꯗꯣ ꯁꯨꯔꯨ ꯁꯨꯔꯨ ꯅꯩꯊꯠꯂꯒꯅꯦ, ꯈꯪꯉꯕ? ꯂꯣꯏꯁꯤꯟꯒꯗꯕꯅꯤ, ꯈꯪꯉꯕ? ꯅꯪ ꯌꯥꯝ ꯐꯥꯎꯔꯤꯑꯕ ꯅꯪ, ꯈꯪꯉꯕ? ꯇꯧꯁꯨ ꯇꯧꯗ ꯑꯣꯏꯗ ꯄꯥꯗꯕ ꯃꯌꯥꯝꯁꯦ ꯍꯥꯏꯖꯟꯗꯅ, ꯅꯪ ꯅꯁꯥꯅ ꯇꯧꯔꯨꯕꯗꯨ ꯅꯠꯇ꯭ꯔꯣ ꯅꯪꯅ ꯃꯌꯥꯝ ꯁꯣꯁꯦꯜ ꯃꯦꯗꯤꯌꯥ ꯃꯃꯥꯡꯗ ꯐꯣꯡꯗꯣꯔꯛꯏꯗꯣ? ꯍꯥ? ꯀꯨꯀꯤ ꯀꯝꯃꯨꯅꯤꯇꯤꯁ ꯀꯥꯡꯕꯨꯅꯁꯨ ꯅꯪꯕꯨ ꯃꯤ ꯑꯣꯏꯅꯕꯨ ꯊꯥꯕꯤꯔꯤꯕ꯭ꯔꯣ ꯅꯪꯕꯣ? ꯅꯪꯁꯦ ꯀꯔꯝꯕꯅꯣ? ꯅꯌꯨꯝ ꯀꯌꯥꯔꯛ ꯄꯥꯜꯂꯨꯔꯦ? ꯁꯥꯒꯩ ꯀꯌꯥ ꯍꯣꯡꯉꯨꯔꯦ ꯅꯪꯕꯣ? ꯍꯥ? ꯅꯪꯁꯦ ꯀꯔꯝꯕ ꯃꯤꯅꯣꯁꯦ ꯑꯗꯨꯝ ꯈꯪꯉꯕ ꯅꯠꯇ꯭ꯔꯣ ꯅꯁꯥꯅ? ꯍꯦꯟꯖꯜꯂꯛꯀꯅꯨꯀꯣ, ꯌꯥꯝ ꯍꯦꯟꯖꯜꯂꯛꯀꯅꯨ꯫ ꯐ꯭ꯔꯦꯡ ꯑꯣꯏꯅꯩꯕ꯫ ꯅꯣꯏꯒꯤꯗꯤꯅꯦ, ꯃꯤꯃꯥꯡꯗ ꯃꯤꯅ ꯎꯅꯕ ꯑꯗꯨꯒ ꯇ꯭ꯔꯤꯄꯨꯔꯥꯗꯒꯤ ꯅꯨꯄꯤ ꯑꯃ ꯆꯤꯟꯁꯤꯗ ꯍꯥꯏꯗꯣꯛꯎꯔꯒꯀꯣ, ꯁꯦꯡꯗꯣꯛꯀ ꯁꯦꯡꯖꯤꯟꯒ ꯇꯧꯕ, ꯑꯩꯈꯣꯏꯒꯤ ꯃꯩꯇꯩꯂꯣꯟꯗꯤ ꯉꯥꯡꯉꯒ, ꯑꯩꯈꯣꯏꯒꯤ ꯃꯔꯥꯏꯕꯛꯇ ꯀꯩꯅꯣ ꯊꯤꯟꯕ, ꯑꯩꯈꯣꯏꯒꯤ ꯁꯤꯟꯗꯨꯔꯒ ꯅꯝꯕ, ꯕꯤꯟꯗꯤ ꯅꯝꯃꯦꯕꯀꯣ꯫ ꯑꯗꯨꯒ ꯑꯁꯥꯃꯤꯁꯁꯨ ꯃꯥꯜꯂꯤꯀꯣ, ꯑꯗꯣ ꯃꯩꯇꯩꯂꯣꯟꯗꯤ ꯐꯖꯅ ꯊꯣꯛꯑꯦ ꯃꯥꯁꯦ, ꯈꯪꯉꯕ? ꯑꯗꯣ ꯃꯣꯏ ꯃꯄꯥꯁꯤ ꯇꯣꯉꯥꯟꯕ, ꯑꯗꯩ ꯀꯩꯅꯣ ꯇꯧꯕꯁꯨ ꯃꯥꯜꯂꯦ꯫ ꯑꯗꯣ ꯉꯥꯡ ꯍꯦꯛ ꯉꯥꯡꯊꯣꯛꯑꯒ ꯁꯦꯡꯗꯣꯛꯆꯕꯅ ꯊꯣꯛꯂꯛꯄꯗꯣ, ꯑꯗꯨ ꯇꯧꯕꯤꯅꯨꯕ, ꯈꯪꯉꯕ? ꯉꯁꯤ ꯂꯥꯟ ꯇꯧꯋꯦ ꯍꯥꯏꯅ ꯅꯨꯄꯥ ꯑꯃꯅ ꯍꯥꯏꯔꯛꯄꯗꯒꯤ, ꯑꯗꯣ ꯍꯥꯟꯅꯁꯨ ꯑꯩ ꯅꯍꯥꯟ ꯈꯨꯗꯛꯇꯨꯒꯁꯨ ꯔꯤꯜꯁ ꯁꯥꯅ ꯍꯥꯏꯖꯈ꯭ꯔꯦ, ꯑꯩ ꯂꯥꯟꯈ꯭ꯔꯦ ꯍꯥꯏꯅ꯫ ꯑꯗꯣ ꯉꯁꯤꯁꯨ ꯃꯌꯥꯝ ꯃꯐꯝꯗ ꯑꯩ ꯑꯃꯨꯛꯀ ꯑꯃꯨꯛ ꯍꯥꯏꯖꯔꯤ, ꯑꯩꯅ ꯏꯃꯥ ꯂꯩꯕꯥꯛ ꯃꯅꯤꯄꯨꯔ ꯄꯥꯛꯅ ꯉꯥꯡꯉꯨꯕꯁꯦ ꯑꯩꯒꯤ ꯑꯁꯣꯏꯕꯅꯤ꯫ ꯑꯗꯣ ꯃꯌꯥꯝꯅ ꯅꯅꯥꯎꯅꯤ, ꯅꯆꯟꯅꯤ ꯈꯟꯅ ꯇꯧꯔꯤꯕ ꯑꯩꯒꯤ ꯏꯆꯤꯟ ꯏꯅꯥꯎ, ꯑꯩꯒꯤ ꯏꯄꯥ ꯏꯁꯥ, ꯑꯗꯩꯗꯤ ꯑꯩꯒꯤ ꯑꯊꯧꯕ ꯃꯌꯥꯝꯁꯦ, ꯑꯩꯈꯣꯏꯒꯤ ꯑꯊꯧꯕ ꯃꯌꯥꯝꯁꯦ ꯉꯁꯤ ꯃꯅꯤꯄꯨꯔꯒꯤ ꯂꯩꯕꯥꯛꯁꯦ ꯃꯥꯡꯉꯅꯤ, ꯈꯨꯕꯥꯛꯃꯨꯛ ꯄꯥꯛꯆꯕꯁꯦ, ꯃꯤꯁꯨ ꯌꯥꯝꯕ ꯅꯠꯇꯦꯀꯣ꯫ ꯁꯤꯗ ꯃꯆꯦꯠ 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 ꯊꯨꯒꯥꯏꯅꯕ ꯇꯧꯕꯤꯔꯤꯁꯦ, ꯁꯤꯗꯅꯦ ꯑꯦꯅꯤ ꯐꯨꯔꯨꯞ ꯑꯃꯅ ꯆꯪꯁꯤꯜꯂꯛꯑꯒ ꯋꯥ ꯉꯥꯡꯉꯛꯀꯅꯨ, ꯈꯪꯉꯕ? ꯅꯪ ꯃꯅꯤꯄꯨꯔ ꯃꯩꯇꯩꯂꯣꯟ ꯊꯣꯛꯑꯒꯁꯨꯅꯦ, ꯁꯤꯒꯨꯝꯕꯗ ꯋꯥ ꯉꯥꯡꯉꯛꯀꯅꯨꯕ꯫ ꯍꯩꯔꯕꯅꯤ, ꯈꯪꯉꯕꯅꯦꯅ ꯇꯧꯔꯤꯕ ꯂꯥꯟꯁꯦ ꯐꯥꯒꯤꯔꯣ? ꯆꯠꯂꯤꯁꯦ ꯐꯥꯒꯤꯔꯕ? ꯇꯧꯅꯔꯤꯁꯦ ꯑꯍꯤꯡ ꯇꯨꯝꯗꯉꯩ ꯃꯤꯒ ꯃꯤꯒ ꯊꯦꯡꯅꯔꯒ, ꯀꯨꯀꯤꯒ ꯊꯦꯡꯅꯔ ꯂꯩꯔꯤꯁꯦ ꯐꯥꯒꯤꯔꯕ? ꯑꯩꯈꯣꯏꯅ ꯃꯌꯥꯝꯁꯤꯅ ꯊꯦꯡꯅꯩꯁꯦ, ꯑꯊꯧꯕ ꯃꯌꯥꯝꯁꯤꯅ ꯊꯦꯡꯅꯩꯁꯦ, ꯍꯦꯛꯇ ꯍꯥꯏꯕ ꯌꯥꯏ, ꯇꯧꯕ ꯌꯥꯏꯅ ꯇꯧꯒꯅꯨꯕ, ꯈꯪꯉꯕ? ꯁꯤ ꯍꯥꯏꯔꯒ ꯃꯃꯤ ꯍꯣꯞꯁꯅ ꯃꯌꯥꯝꯕꯨ ꯏꯀꯣꯛꯅꯣꯅ ꯈꯨꯔꯨꯝꯖꯔꯤ꯫ ꯃꯊꯪꯗꯁꯨ ꯚꯤꯗꯤꯑꯣ ꯅꯨꯡꯉꯥꯏꯕ ꯑꯗꯨꯝ ꯈꯔ ꯑꯗꯨꯝ ꯄꯨꯊꯣꯔꯛꯀꯦ꯫ ꯉꯁꯤꯕꯨꯗꯤ ꯖꯦꯁꯤꯀꯥ, ꯃꯇꯨꯡꯗꯗꯤ ꯑꯩ ꯖꯦꯁꯤꯀꯥꯁꯦ ꯊꯣꯛꯂꯛꯑꯁꯨꯀꯣ ꯑꯩ ꯍꯟꯅꯐꯥꯎ ꯌꯦꯡꯖꯔꯔꯣꯏ ꯃꯁꯤ ꯅꯨꯄꯤꯁꯦ꯫ ꯑꯗꯨ ꯃꯥꯅ ꯃꯆꯤꯟ ꯊꯤꯕ ꯑꯀꯥꯝꯄꯦꯠ ꯉꯥꯡꯕꯗꯣ ꯌꯥꯝꯅ, ꯌꯥꯝ ꯁꯥꯎꯅꯤꯡꯉꯛꯑꯦꯕ, ꯈꯪꯉꯕ? ꯁꯨꯃꯥꯏꯅ ꯂꯩꯔꯤꯕ ꯑꯉꯥꯡ ꯅꯨꯄꯤ ꯃꯌꯥꯝꯁꯤꯗ ꯇꯝꯃꯛꯀꯗꯧꯕꯒꯤ ꯀꯩꯅꯣ ꯑꯃ ꯁꯨꯝ ꯂꯥꯛꯄꯩ ꯃꯑꯣꯡꯗ ꯁꯣꯁꯤꯌꯦꯜ ꯃꯦꯗꯤꯌꯥꯗ ꯁꯤꯒꯨꯝꯕ ꯑꯀꯥꯝꯄꯦꯠ ꯉꯥꯡꯕ, ꯑꯗꯨ ꯇꯧꯕ ꯃꯌꯥꯝꯁꯦ ꯊꯣꯛꯂꯛꯑꯒ ꯄꯨꯡꯉꯥꯡꯗ ꯉꯥꯡꯉꯤ꯫ ꯃꯣꯏꯒꯤ ꯃꯃꯥ ꯃꯄꯥꯗꯣ ꯁꯨꯃꯥꯏꯅ ꯇꯧꯖꯔꯕ ꯑꯁꯦꯡꯕꯒꯤ? ꯐꯔꯦ, ꯑꯗꯣ ꯁꯤ ꯍꯥꯏꯔꯒ ꯃꯌꯥꯝꯕꯨ